ꯁꯨꯃꯥꯏꯅ ꯑꯣꯏꯅ ꯊꯥꯖꯔꯒꯦ ꯑꯩꯈꯣꯏ ꯂꯥꯏꯚꯁꯦ꯫ ꯂꯣꯛꯅꯦ꯫ ꯑꯗꯨꯅ ꯁꯨꯃꯥꯏꯅ ꯑꯣꯏꯅ ꯊꯥꯔꯒꯦ꯫ ꯆꯥꯖꯔꯒꯦ ꯃꯥꯙꯧꯒ ꯑꯩꯒ ꯃꯃꯥꯒ꯫ ꯑꯩꯈꯣꯏ ꯃꯔꯤ ꯋꯥꯠꯂꯤ꯫ ꯀꯨꯀꯔꯗ ꯆꯥꯎ꯫ ꯂꯧꯔꯣ, ꯄꯟꯕꯅꯦ ꯑꯩꯉꯣꯟꯗꯩ ꯆꯠꯂꯨ꯫ ꯆꯠꯂꯨ, ꯆꯠꯂꯨ꯫ ꯃꯥꯙꯧ ꯍꯥꯞꯄꯝꯃꯨꯔꯣ? ꯆꯥꯛ? ꯈꯔ ꯍꯥꯞꯄꯝꯃꯨ꯫ ꯃꯃꯥ ꯆꯥꯛ ꯍꯥꯞꯄꯝꯃꯨꯔꯣ? ꯑꯣꯃꯥ, ꯆꯥꯛ꯫ ꯆꯥꯛ ꯍꯥꯞꯄꯝꯃꯨꯔꯣ? ꯏꯕꯦꯝꯃ꯫ ꯌꯥꯔꯗ꯭ꯔꯥ? ꯏꯟꯖꯥꯡ ꯌꯥꯔꯗ꯭ꯔꯥ? ꯌꯥꯔꯕ? ꯆꯣꯀ꯭ꯂꯦꯠꯅꯤ, ꯀꯩꯅꯣ, ꯕꯤꯁꯀꯤꯠꯅꯤ꯫ ꯍꯥꯎꯕ꯭ꯔꯥ, ꯃꯃꯥ? ꯃꯥꯙꯧ? ꯃꯃꯥ, ꯁꯤꯔꯦꯍꯦ꯫ ꯆꯥꯛ ꯂꯥꯝꯕꯗ ꯍꯥꯎꯐꯝꯒ ꯃꯐꯝ ꯈꯪꯗ꯭ꯔꯦ꯫ ꯑꯩ ꯆꯥꯎꯗ꯭ꯔꯦ꯫ ꯄꯨꯛ ꯊꯟꯅꯕ ꯍꯥꯏꯅ꯫ ꯍꯥꯎꯕ꯭ꯔꯥ, ꯃꯥꯙꯧ, ꯍꯤꯟꯖꯥꯡꯗꯣ? ꯑꯩ ꯂꯧꯒꯦ꯫ ꯑꯩ ꯂꯧꯒꯦ꯫ ꯃꯃꯥ, ꯃꯃꯥ ꯂꯧꯊꯣꯛꯑꯁꯤ꯫ ꯑꯣ, ꯃꯥꯡꯉꯕꯅꯤꯀꯣ꯫ ꯑꯁꯤ ꯄ꯭ꯂꯥꯟꯁꯤꯅꯦ ꯑꯩꯅ ꯂꯧꯅꯤꯡꯉꯤꯁꯦ, ꯇꯨ꯫ ꯁꯤ ꯅꯠꯇꯦ꯫ ꯁꯣꯝ ꯅꯥꯀꯟꯗꯒꯤ ꯄꯣꯔꯛꯎꯗꯅ꯫ ꯄꯨꯔꯛꯎꯗꯅ, ꯃꯃꯥ꯫ ꯑꯣ, ꯑꯥꯗꯁꯨ ꯂꯩꯔꯅꯤ꯫ ꯑꯩ ꯐꯤ ꯊꯝꯒꯦ ꯇꯧꯔꯤ, ꯍꯣꯂꯥꯡꯗꯅ꯫ ꯊꯝꯃꯨꯅꯦ, ꯀꯩꯁꯨ ꯀꯥꯏꯗꯦꯅꯦ꯫ ꯇꯨ, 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 ꯏꯕꯦꯝꯃ, ꯇꯨ꯫ ꯀꯩꯅꯣꯗꯒꯤ ꯄ꯭ꯂꯥꯟꯁꯤꯡ, ꯑꯁꯤ ꯄ꯭ꯂꯥꯟ ꯑꯀꯨꯞꯄꯤꯁꯦ꯫ ꯁꯤꯅꯦ ꯑꯩꯅ ꯄꯥꯝꯃꯤꯕ꯫ ꯀꯗꯥꯏ ꯍꯥꯞꯅꯤꯡꯅꯣ ꯈꯣꯡꯉꯤꯁꯦ? ꯑꯩꯈꯣꯏ ꯁꯨꯃꯥꯡꯗ ꯂꯥꯛꯏ ꯃꯥꯜꯂꯦ꯫ ꯚꯤꯗꯤꯑꯣꯗꯅꯤ꯫ ꯚꯤꯗꯤꯑꯣꯗꯅꯤ꯫ ꯚꯤꯗꯤꯑꯣꯗ ꯀꯥꯏꯗꯒꯤ ꯍꯥꯞꯅꯤꯡꯕ? ꯚꯤꯗꯤꯑꯣꯗ ꯅꯠꯇꯦꯍꯦ, ꯁꯨꯃꯥꯡꯗꯅꯤ꯫ ꯂꯐꯨꯁꯦ ꯀꯟ ꯃꯥꯜꯂꯦꯅꯦ꯫ ꯀꯟꯗꯦ꯫ ꯌꯥꯝ ꯅꯥꯏꯅꯦ꯫ ꯈꯤꯇꯪ ꯈꯤꯇꯪ ꯂꯩꯍꯧꯔꯤꯅꯦ ꯂꯐꯨ꯫ ꯍꯥꯞꯄꯛꯎꯔꯥ? ꯑꯗꯩ ꯊꯝꯃꯝꯃꯤꯁꯦ ꯀꯩ? ꯍꯥ? ꯑꯗꯩ꯫ ꯑꯩꯒꯤ ꯃꯃꯥꯡꯗ ꯄꯤꯕꯤꯔꯛꯎꯕ, ꯑꯩ ꯚꯤꯗꯤꯑꯣ ꯂꯣꯏꯁꯟꯒꯦ꯫ ꯇꯥꯕ꯭ꯔꯣ? ꯑꯉꯥꯡꯁꯤꯡꯅ꯫ ꯑꯅꯤꯗꯣ ꯃꯊꯛꯇ꯫ ꯃꯥ ꯆꯤꯞꯁ ꯄꯦꯀꯦꯠ ꯑꯅꯤ ꯆꯥꯕꯗꯨꯅꯅꯦ꯫ ꯉꯥꯗꯨꯐꯥꯎ ꯆꯥꯅꯤꯡꯗꯔꯦ꯫ ꯉꯥ ꯌꯣꯛꯄ ꯈꯣꯠꯄ, ꯉꯥ ꯐꯥꯕꯁꯦ ꯌꯥꯝ ꯄꯥꯝꯖꯕ꯫ ꯍꯥꯎꯅꯤꯅꯦ꯫ ꯆꯥꯗ꯭ꯔꯅꯦ? ꯑꯩꯈꯣꯏ ꯆꯥꯕ ꯉꯝꯃꯣꯏꯗ꯫ ꯆꯥꯕ ꯉꯝꯃꯣꯏꯗ꯫ ꯍꯥꯎꯅꯕ꯭ꯔꯣ? ꯃꯟꯙ? ꯆꯦ ꯍꯥꯎꯕ꯭ꯔꯣ? ꯃꯃꯥꯗꯤ? ꯃꯃꯥꯏ ꯆꯥꯗ꯭ꯔꯤ, ꯃꯃꯥꯏ ꯆꯥꯗ꯭ꯔꯤ꯫ ꯏꯆꯦ, ꯅꯪ ꯍꯥꯎꯕ꯭ꯔꯣ? ꯏꯔꯣꯝꯕ ꯍꯥꯎꯕꯅ꯫ ꯁꯤꯅ ꯀꯅꯥꯏꯅꯣ? ꯁꯤꯗ ꯂꯩꯔꯤꯁꯦ꯫ ꯁꯔꯦꯡ ꯊꯣꯡꯕ ꯍꯥꯎꯅꯤ꯫ ꯁꯔꯦꯡ ꯊꯣꯡꯕ ꯍꯥꯎꯕ꯭ꯔꯥ? ꯊꯣꯡꯉꯝꯗ꯭ꯔꯗꯤ ꯄꯥꯞ ꯄꯨꯅꯤꯅꯦ꯫ ꯈꯨꯍꯥꯎ ꯑꯃ, ꯈꯨꯍꯥꯎ ꯑꯃ꯫ ꯆꯒꯦꯝ ꯊꯣꯡꯕ ꯊꯣꯡꯉꯝꯗ꯭ꯔꯗꯤ ꯄꯥꯞ ꯄꯨꯅꯤ꯫ ꯀꯩꯅꯣ ꯂꯥꯡꯉꯤꯁꯦ? ꯃꯤ ꯑꯩꯈꯣꯏ ꯄꯨꯈ꯭ꯔꯤ ꯉꯥ ꯌꯦꯡꯉꯨꯅꯦ꯫ ꯃꯄꯥꯅ ꯍꯥꯏꯕꯅꯦ ꯈꯪꯕ꯭ꯔꯥ? ꯍꯧꯖꯤꯛꯅꯅꯦ, ꯏꯟꯖꯥꯡꯁꯦ ꯃꯊꯦꯜ ꯑꯅꯤ ꯏꯟꯖꯥꯡ ꯆꯥꯊꯣꯛꯑꯦ꯫ ꯍꯌꯦꯡ ꯅꯨꯡꯗꯥꯡꯗꯅꯦ ꯂꯐꯨ ꯏꯔꯣꯜꯂꯒ ꯅꯨꯡꯗꯥꯡꯗꯁꯨ ꯃꯊꯦꯜ ꯑꯍꯨꯝ ꯂꯩ꯫ ꯃꯆꯤ ꯍꯥꯞꯄꯣ꯫ ꯄꯄꯟꯒꯤ ꯉꯥꯇꯣꯟꯁꯤꯗꯤ ꯌꯥꯝ ꯑꯩꯈꯣꯏꯗꯤ ꯅꯆꯥꯅꯨꯄꯤ ꯅꯠꯇ꯭ꯔꯣ? ꯑꯩꯈꯣꯏꯗꯤ ꯅꯠꯇ꯭ꯔꯥ? ꯃꯔꯨꯗꯤ ꯃꯥꯅꯤ꯫ ꯑꯣ, ꯑꯩꯈꯣꯏꯗꯤ ꯅꯠꯇ꯭ꯔꯦ, ꯑꯩꯈꯣꯏꯗꯤ ꯅꯣꯏꯕꯨꯗꯤ ꯍꯧꯖꯤꯛ ꯃꯥꯒꯤ ꯃꯥꯒꯤ ꯃꯇꯝꯒꯤꯅ ꯍꯥꯏꯔꯤꯕ꯫ ꯃꯣꯏ ꯄꯔꯥ ꯂꯣꯏꯈ꯭ꯔꯦ ꯍꯥꯏꯅꯦ꯫ ꯅꯣꯏꯒꯤ ꯄꯔꯥ ꯂꯣꯏꯈ꯭ꯔꯦ꯫ ꯑꯩꯗꯤ ꯅꯣꯏ ꯑꯍꯨꯝ ꯍꯦꯛ ꯄꯨꯂꯞ ꯄꯨꯂꯞ ꯃꯔꯛꯇ ꯐꯝꯃ ꯆꯥꯒꯗ꯭ꯔꯥ ꯈꯜꯂꯝꯃꯤꯕ꯫ ꯂꯣꯏ ꯐꯝꯃ ꯆꯥꯗꯥꯏ, ꯁꯣꯝ ꯆꯥꯗ꯭ꯔꯦ, ꯈꯔ ꯃꯇꯣꯏ, ꯈꯔ ꯃꯇꯣꯏ꯫ ꯍꯥꯎꯔꯝꯕ꯭ꯔꯥ ꯁꯥꯔꯦ? ꯍꯥꯎꯔꯦ, ꯌꯧꯕ ꯋꯥꯠꯂꯦ꯫ ꯃꯣꯏ ꯑꯅꯤ ꯆꯥꯗ꯭ꯔꯤ꯫ ꯉꯥꯔꯤꯗꯣ ꯌꯧꯕ ꯋꯥꯠꯂꯦ꯫ ꯑꯩꯈꯣꯏ ꯑꯃ ꯂꯩꯇ꯭ꯔꯦꯅꯦ꯫ ꯃꯥꯁꯤꯅ ꯑꯂꯦꯝꯕꯅꯤ꯫ ꯑꯩꯈꯣꯏꯒꯤ ꯍꯥꯎꯅ ꯆꯥꯕ ꯑꯃ ꯂꯩꯇ꯭ꯔꯦꯅꯦ, ꯄꯄꯥꯅ ꯂꯦꯛꯅ ꯆꯥꯕꯗꯣ꯫ ꯍꯥꯎꯏ, ꯍꯥꯎꯏ꯫ ꯃꯗꯨ ꯊꯣꯛꯇ꯭ꯔꯦ꯫ ꯑꯦ, ꯅꯪꯒꯤ ꯆꯤꯟꯗꯤ ꯏꯍꯥꯎ ꯍꯥꯎꯔꯔꯣꯏ꯫ ꯅꯨꯡꯗꯥꯡ ꯆꯪꯒꯅꯤ, ꯏꯪꯉꯒ ꯅꯨꯡꯗꯥꯡ ꯆꯪꯒꯅꯤ, ꯂꯦꯛꯅ ꯆꯥꯕꯗꯣ꯫ ꯅꯪ ꯍꯥꯞꯄꯤꯔꯛꯑꯣ, ꯃꯃꯥ꯫ ꯂꯦꯕꯨ, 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 ꯂꯦꯕꯨ꯫ ꯂꯦꯕꯨ꯫ ꯆꯥꯁꯤꯔ ꯆꯥꯔꯣꯏꯁꯤꯔ ꯑꯩ ꯈꯜꯂꯤꯅꯦ꯫ ꯂꯦꯕꯨꯗꯣ ꯊꯨꯝꯃꯣ꯫ ꯆꯤꯅꯤꯒ ꯊꯨꯝꯒ ꯇꯧꯔꯒ꯫ ꯃꯃꯥ ꯍꯥꯎꯕ꯭ꯔꯣ? ꯄꯥꯟꯊ ꯍꯥꯎꯕ꯭ꯔꯣ, ꯄꯥꯝꯄ꯭ꯔꯦꯠ? ꯃꯃꯥ, ꯆꯀ ꯂꯥꯎꯕꯁꯦ ꯈꯤꯇꯪ ꯄꯤꯕꯤꯔꯛꯑꯣ꯫ ꯀꯣꯜꯂꯨꯅꯦ ꯏꯕꯦꯝꯃ꯫ ꯑꯃꯈꯛꯇꯪ ꯌꯥꯎꯋꯦꯕ, ꯃꯆꯦꯠ ꯈꯛꯇꯪ꯫ ꯑꯩ ꯆꯥ ꯉꯝꯃꯣꯏ꯫ ꯉꯥꯇꯣꯏ ꯊꯣꯡꯒꯅꯦꯅ ꯍꯔꯥꯎ ꯂꯩ꯫ ꯂꯣꯏꯗꯅ ꯄꯨꯊꯣꯔꯛꯇꯅ ꯆꯥꯒꯦ ꯇꯧꯕꯗ ꯃꯕꯨꯛꯀ ꯑꯩ ꯒꯨꯍꯥꯔꯦ꯫ ꯑꯗꯣ ꯂꯥꯝꯃꯟꯈꯤꯅ꯫ ꯊꯦꯡꯉꯦꯕ꯫ ꯃꯇꯝꯗꯣ ꯆꯪꯉꯦꯕ꯫ ꯅꯣꯏ ꯕꯕꯟ ꯌꯥꯎꯗꯅ ꯇꯧꯔꯤꯅꯤ꯫ ꯅꯨꯡꯁꯥ ꯃꯩꯁꯥꯁꯤꯗ ꯊꯣꯡꯖꯜꯂꯦ, ꯑꯍꯨꯝ, ꯑꯅꯤ, ꯑꯍꯨꯝ꯫ ꯃꯗꯨꯒꯤ ꯉꯥꯏꯅꯕꯗ ꯂꯣꯏꯔꯦ, ꯖꯨꯍꯥꯔꯦ꯫ ꯂꯦꯕꯨ, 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 ꯂꯦꯕꯨ꯫ ꯑꯩ ꯆꯥꯔꯣꯏꯅꯦ꯫ ꯆꯤꯅꯤꯒ ꯊꯨꯝꯒ ꯇꯧꯔꯒ ꯊꯨꯝ ꯑꯃꯨꯛ ꯊꯛꯅꯕꯩ꯫ ꯌꯥꯔꯤꯕ? ꯆꯥꯛ ꯇꯣꯛꯑꯒ ꯑꯗꯨꯝ꯫ ꯑꯗꯨꯝ ꯆꯥꯒꯗ꯭ꯔꯥ? ꯋꯥꯔꯗ ꯆꯥꯛ ꯌꯥꯎꯔꯤ ꯃꯥꯗꯤ꯫ ꯀꯩꯅꯣ ꯍꯥꯞꯇ꯭ꯔ ꯃꯥꯜꯂꯦ꯫ ꯈꯪꯕ꯭ꯔꯥ? ꯍꯥꯞꯄꯅꯤ꯫ ꯑꯅꯤꯃꯛ ꯍꯥꯞꯄꯅꯤ꯫ ꯀꯂꯥꯅꯤꯃꯨ, ꯀꯂꯥꯅꯤꯃꯨ, ꯂꯩꯇ꯭ꯔ ꯃꯥꯜꯂꯦ꯫ ꯑꯗꯨꯝ ꯂꯧꯅꯤ ꯑꯗꯨ꯫ ꯗꯕꯜꯗ ꯆꯥꯁꯤꯜꯂꯒ ꯀꯂꯥꯅꯤꯃꯨ ꯁꯤꯗ ꯏꯆꯥꯅꯨꯄꯥꯅꯤ꯫ ꯀꯅꯥꯅꯣ ꯑꯩ ꯀꯤꯔꯨꯔꯦ, ꯃꯀꯣꯛ ꯁꯨꯃꯥꯏꯅ ꯇꯧꯔ ꯅꯣꯟꯊꯔꯛꯇ꯭ꯔꯤꯉꯩ꯫ ꯀꯅꯥꯅꯣ ꯑꯩ ꯀꯤꯔꯨꯔꯦ꯫ ꯈꯨꯍꯥꯎ ꯑꯃ, ꯕꯕꯥ꯫ ꯈꯤꯇ ꯅꯣꯏꯅ ꯍꯥꯎꯇ꯭ꯔꯣ? ꯑꯩꯈꯣꯏ ꯍꯥꯎꯇ꯭ꯔꯁꯨ ꯌꯥꯔꯦ꯫ ꯃꯗꯨ ꯉꯥꯗꯨꯅ ꯍꯥꯎꯅ ꯑꯩꯅꯅꯦ, ꯅꯪꯒꯤ ꯀꯔꯤꯅꯣ, ꯑꯩꯈꯣꯏꯒꯤ ꯀꯔꯤ, ꯄꯪꯀꯥ ꯍꯥꯏꯕ꯭ꯔꯥ ꯀꯩꯅꯣ? ꯉꯥ ꯑꯅꯤꯁꯦ ꯑꯩ ꯎꯔꯦ, ꯑꯗꯨꯝ ꯆꯥꯔꯦ ꯑꯩ꯫ ꯉꯔꯥꯡ ꯅꯪꯒꯤ ꯄꯥꯅꯤ ꯂꯧꯔꯒꯅꯦ꯫ ꯃꯆꯥ ꯃꯆꯥ ꯂꯐꯨ ꯏꯔꯣꯟꯕ ꯂꯩꯕ ꯃꯊꯛꯇ ꯂꯩꯇ꯭ꯔꯦ꯫ ꯂꯩ, ꯂꯩ, ꯂꯩ꯫ ꯅꯣꯏ ꯑꯅꯤ ꯃꯔꯛꯇ ꯀꯅꯥꯅꯣꯝꯅꯦ ꯃꯥꯙꯕꯒꯤ ꯆꯥꯛ ꯑꯝꯇ ꯍꯥꯞꯄꯤꯌꯨꯕ꯫ ꯍꯥꯞꯄꯒꯦ꯫ ꯂꯩ, ꯂꯩ, ꯂꯩ꯫ ꯂꯐꯨ ꯏꯔꯣꯟꯕ ꯑꯣꯛꯑꯕ ꯅꯪꯒꯤ? ꯑꯗꯨꯅ ꯑꯣꯛꯑꯗ꯭ꯔꯥ? ꯍꯣꯔꯦꯟꯅꯦ꯫ ꯂꯩ, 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 ꯄꯤꯖꯒꯦ꯫ ꯄꯥꯅꯤ ꯏꯔꯣꯟꯕ ꯈꯨꯍꯥꯎ ꯑꯃ꯫ ꯇꯔꯥ ꯀꯩ ꯅꯨꯡꯁꯤꯕꯤꯔꯦ, ꯃꯤꯌꯥꯝꯅ ꯆꯥꯈꯤꯗ꯭ꯔꯦꯕ꯫ ꯄꯥꯅꯤ ꯏꯔꯣꯟꯕꯗꯣ ꯑꯩꯅ ꯆꯥꯗꯣꯏꯔꯅꯦ? ꯍꯩꯅꯧ ꯊꯣꯡꯕ꯫ ꯆꯥꯔꯣꯏ꯫ ꯅꯪ ꯂꯐꯨ ꯏꯔꯣꯟꯕ, ꯂꯐꯨ ꯏꯔꯣꯟꯕꯗ ꯑꯩ ꯑꯗꯨꯝ ꯂꯩ ꯆꯪꯉꯨꯔꯣ? ꯑꯣ, ꯏꯃꯥꯟꯅꯕ ꯆꯥꯒꯗ꯭ꯔꯣ? ꯉꯥ ꯂꯧꯔ ꯆꯥꯔꯣ, ꯁꯔꯦꯡ ꯊꯣꯡꯗꯣ꯫ ꯆꯥꯔꯣ, ꯆꯥꯔꯣ꯫ ꯂꯧꯔꯣ, ꯆꯥꯔꯣ꯫ ꯅꯨꯡꯗꯥꯡꯗ ꯄꯥꯟ ꯏꯔꯣꯟ ꯆꯥꯅꯕ꯫ ꯅꯪ ꯂꯐꯨ ꯏꯔꯣꯟꯗꯣ ꯅꯪ ꯂꯦꯝ ꯂꯩꯕ꯭ꯔꯣ? ꯑꯁꯦꯡꯕ꯫ ꯂꯐꯨ ꯏꯔꯣꯟ ꯍꯥꯞꯄꯛꯎꯔꯣ? ꯂꯐꯨ ꯏꯔꯣꯟ꯫ ꯇꯥꯔꯦ ꯅꯪꯒꯤꯁꯦ꯫ ꯍꯥꯞꯄꯤꯌꯣ, ꯃꯃꯥꯗ꯫ ꯃꯃꯥꯅ ꯍꯥꯎꯕ ꯑꯃ꯫ ꯑꯩꯈꯣꯏꯁꯦ ꯃꯥꯏ ꯂꯧꯔꯣ, ꯑꯗꯨꯝ ꯅꯪ ꯉꯥꯛꯇꯪ꯫ ꯁꯔꯦꯡ ꯊꯣꯡꯕ ꯆꯥꯔꯨꯒꯦ꯫ ꯁꯔꯦꯡ ꯊꯣꯡꯕ ꯆꯥꯔꯨꯒꯦ꯫ ꯍꯣꯏ, ꯍꯣꯏ꯫ ꯅꯨꯡꯊꯤ꯫ ꯀꯩ ꯍꯥꯏꯒꯦ? ꯍꯣꯏ, ꯑꯩ ꯏꯃꯥ, ꯄꯟꯗꯧ, ꯅꯪ ꯑꯣꯏꯔꯕ? ꯍꯣꯏ, ꯍꯣꯏ꯫ ꯈꯇꯪ ꯍꯥꯞꯄꯛꯀꯦꯗ꯫ ꯆꯥꯛ, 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 ꯆꯥꯛ꯫ ꯆꯥꯛ, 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 ꯆꯥꯛ꯫ ꯆꯥꯛꯁꯤꯗꯤ ꯌꯥꯝꯗꯕ ꯑꯃꯗ ꯇꯣꯉꯥꯟꯅ ꯆꯥꯔꯦ꯫ ꯍꯣꯏ꯫ ꯂꯧ, ꯂꯧ, ꯂꯧ꯫ ꯆꯥꯛ, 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 ꯆꯥꯛ꯫ ꯑꯩꯁꯦ ꯃꯕꯨꯛ ꯀꯪꯁꯜꯂꯦ, ꯃꯅꯨꯡ ꯀꯪꯁꯜꯂꯦ꯫ ꯍꯣꯏ, ꯍꯣꯏ꯫ ꯆꯥꯛ, ꯆꯥꯛ꯫ ꯍꯣꯏ, ꯍꯣꯏ꯫ ꯆꯥꯛ, ꯆꯥꯛ꯫ ꯆꯥꯛ, ꯆꯥꯛ ꯈꯛꯇꯪꯗ ꯂꯩꯁꯦ ꯀꯅꯥꯗ ꯍꯥꯞꯄꯤꯅꯣ? ꯁꯤꯗ ꯈꯛꯇꯪꯗ ꯂꯩꯁꯦ ꯀꯅꯥꯗ ꯍꯥꯞꯄꯤꯅꯣ? ꯊꯝꯃꯣ, ꯁꯤ ꯍꯥꯞꯆꯜꯂꯣ, ꯑꯗꯨꯝ ꯍꯥꯞꯆꯜꯂꯣ꯫ ꯆꯥꯛ ꯂꯩꯇꯕꯅꯤ꯫ ꯆꯥꯛ ꯂꯩꯇꯦ꯫ ꯄꯟꯗꯧ ꯍꯥꯎꯕ꯭ꯔꯣ? ꯄꯪꯀꯖ ꯍꯥꯎꯕ꯭ꯔꯣ? ꯑꯩꯅ ꯄꯪꯀꯖ ꯍꯥꯏ꯫ ꯏꯔꯣꯝꯕ, ꯆꯥꯛ, ꯏꯁꯤꯡ꯫ ꯍꯣꯏ꯫ ꯁꯤ ꯇꯣꯏꯔꯤꯁꯦ꯫ ꯁꯨꯡꯉꯧ ꯉꯧꯗꯅ ꯊꯣꯡꯉꯗꯤ ꯇꯣꯏꯔꯣꯏꯕ꯫ ꯉꯧꯔꯨꯕꯗꯨꯅ ꯇꯣꯏꯈꯠꯂꯦ꯫ ꯇꯣꯉꯥꯟꯗꯦ, ꯑꯩꯈꯣꯏ ꯑꯗꯨꯝ ꯄꯨꯜꯂꯤꯅꯦꯕ꯫ ꯃꯥꯏꯗꯨꯅ ꯄꯤꯁꯇꯣ ꯁꯦꯝꯗ꯭ꯔꯤꯕ, ꯑꯗꯨꯝ ꯃꯁꯥ ꯃꯁꯥ ꯑꯣꯏꯍꯜꯂꯦ꯫ ꯑꯩꯈꯣꯏ ꯊꯦꯡꯅ ꯆꯥꯕꯅꯦ ꯍꯥꯏꯁꯦ꯫ 12:30 ꯇꯥꯔꯦ꯫ ꯅꯣꯏꯗꯤ ꯉꯟꯅ ꯆꯥꯎ꯫ ꯁꯤꯗꯤ ꯇꯥꯏꯒꯔ ꯂꯥꯏꯟ ꯌꯦꯡꯉꯒ ꯗꯤꯌꯔ ꯉꯥꯛꯇ ꯑꯣꯏꯅ ꯐꯪꯉ ꯆꯠꯇꯣꯔꯕꯅꯤ꯫ ꯆꯤꯔꯤꯌꯥꯈꯥꯅꯥ꯫ ꯒꯨꯍꯥꯇꯤ ꯆꯤꯔꯤꯌꯥꯈꯥꯅꯥ ꯀꯔꯤꯝ ꯂꯩꯇꯦꯗ꯫ ꯅꯪꯒꯤꯗꯤ ꯒꯨꯍꯥꯇꯤ ꯆꯤꯔꯤꯌꯥꯈꯥꯅꯥꯗꯒꯤꯅꯦ꯫ ꯒꯨꯍꯥꯇꯤ ꯆꯤꯔꯤꯌꯥꯈꯥꯅꯥꯗꯗꯤ ꯑꯒꯔꯇꯂꯥꯒꯤ ꯀꯩꯅꯣꯅ ꯐꯩ꯫ ꯑꯩꯅꯅꯦ, ꯁꯤꯐꯥꯏ ꯖꯒꯥꯗꯣ꯫ ꯀꯩ ꯅꯨꯡꯁꯥꯒꯗꯣ ꯆꯤꯡꯅꯤꯡꯗꯅꯅꯦ, ꯆꯤꯡ ꯃꯊꯛꯇ ꯀꯥꯔꯤꯅꯤ, ꯏꯃꯥ ꯀꯥꯕ ꯀꯥꯔꯤꯅꯤ꯫ ꯑꯗꯨꯝ ꯐꯪꯉꯛꯇꯔꯦ, ꯀꯗꯥꯏꯗ ꯂꯩꯔꯤꯅꯣ ꯒ꯭ꯌꯥꯟ ꯇꯥꯗꯉꯩ꯫ ꯑꯗꯨꯗꯅꯦ ꯀꯣꯏꯁꯤꯜꯂꯒꯅꯦ ꯊꯝꯕꯅꯦꯕ, ꯂꯨꯅ ꯂꯩꯕꯅꯦ꯫ ꯀꯗꯥꯏ ꯀꯗꯥꯏ ꯃꯌꯥꯝ ꯀꯥꯔꯨꯏ꯫ ꯀꯩꯅꯣꯗꯣ, ꯖꯕ꯭ꯔꯥꯗꯣ, ꯃꯉꯛꯁꯝꯗꯣꯅꯦ ꯀꯩꯅꯣ ꯃꯊꯛꯇ ꯀꯥꯡꯈꯠꯂ ꯂꯩꯕꯅꯦ꯫ ꯂꯥꯡꯕꯗꯣ꯫ ꯑꯗꯨꯗꯤ ꯎꯔꯦ꯫ ꯃꯣꯏ ꯑꯒꯔꯇꯂꯥꯒꯤ ꯆꯤꯔꯤꯌꯥꯈꯥꯅꯥꯗꯨꯗꯤ ꯈꯪꯉꯕ? ꯈꯣꯡ ꯆꯠꯄ ꯉꯝꯃꯣꯏ ꯍꯥꯏꯇꯥꯔꯗꯤ ꯑꯣꯇꯣ ꯂꯩ ꯃꯅꯨꯡꯗ꯫ ꯂꯝ ꯆꯥꯎꯕ꯫ ꯍꯧꯖꯤꯛ ꯍꯧꯖꯤꯛꯁꯨ ꯂꯩꯍꯧꯋꯤ꯫ ꯁꯤꯁꯨ ꯂꯩ꯫ ꯁꯤꯗꯤ ꯄꯣꯠꯁꯨ ꯂꯩꯇꯦ ꯁꯤꯗꯗꯤ꯫ ꯄꯣꯠ ꯂꯩꯇ꯭ꯔꯁꯨꯅꯦ ꯒꯥꯔꯤ ꯂꯩ꯫ ꯒꯨꯍꯥꯇꯤ ꯄꯣꯠ ꯄꯨꯗꯦ꯫ ꯑꯒꯔꯇꯂꯥꯒꯤ ꯆꯤꯔꯤꯌꯥꯈꯥꯅꯥꯗꯣ ꯌꯣꯡꯇ ꯃꯈꯜ ꯃꯉꯥ ꯇꯔꯨꯛ ꯂꯩ ꯃꯥꯗꯣ꯫ ꯌꯣꯡꯇ꯫ ꯅꯪ ꯒꯨꯍꯥꯇꯤꯒꯤꯗ ꯃꯣꯏꯅꯥ ꯌꯥꯝ ꯂꯩꯍꯧꯕꯅꯤ꯫ ꯂꯣꯏꯅꯦ, ꯂꯤꯟ ꯑꯆꯧ ꯑꯆꯧꯕꯤꯗꯨꯁꯨꯅꯦ, ꯑꯁꯦꯡꯕꯗ ꯎꯖꯗ꯭ꯔꯤ꯫ ꯀꯣꯜꯀꯇꯥꯒꯤꯁꯨ ꯂꯩꯇꯦ꯫ ꯀꯣꯜꯀꯇꯥꯒꯤ ꯆꯤꯔꯤꯌꯥꯈꯥꯅꯥꯗꯨꯁꯨꯅꯦ ꯂꯩꯇꯦ꯫ ꯑꯃꯨꯕ ꯀꯩ? ꯕ꯭ꯂꯦꯛ ꯄꯦꯟꯊꯔ꯫ ꯃꯣꯏꯁꯤ ꯁꯥꯕꯁꯤ ꯂꯦꯡꯅꯤꯡꯗꯔꯦ꯫ ꯁꯥꯁꯤꯡꯁꯤꯅ ꯁꯨꯃꯥꯏꯅ ꯂꯨꯝꯊꯣꯛꯑꯒ ꯑꯗꯨꯝ ꯂꯩ꯫ ꯁꯥꯃꯟꯒꯤꯅ ꯈꯥꯡ ꯉꯝꯗ꯭ꯔꯤꯕ꯫ ꯃꯆꯥ ꯊꯨꯝ ꯃꯐꯣꯟ ꯑꯝꯇ ꯄꯤꯔꯛꯑꯣ꯫ ꯄꯤꯖꯁꯨ ꯄꯤꯖꯔꯝꯃꯅꯤ꯫ ꯃꯤ ꯌꯦꯡꯕ ꯂꯥꯛꯇꯣꯏꯅꯦꯅ꯫ ꯊꯨꯝ, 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 ꯊꯨꯝ ꯂꯥꯛꯏꯀꯣ꯫ ꯂꯥꯝꯗꯅꯕ ꯍꯥꯏꯅ꯫ ꯅꯠꯇ꯭ꯔꯗꯤ ꯑꯦꯇꯦꯛ ꯇꯧꯔꯛꯀꯅꯤꯅ꯫ ꯂꯤꯟꯁꯨ ꯇꯞ ꯇꯥꯏ ꯄꯤꯖꯅ ꯊꯝꯃꯝꯅꯤ꯫ ꯂꯤꯟꯅꯦ ꯃꯑꯣꯡ꯫ ꯃꯣꯏ ꯀꯩꯅꯣꯗ ꯂꯤꯟ ꯂꯩꯕ ꯃꯐꯝꯗꯣ ꯈꯪꯉꯕ? ꯖꯦꯟꯗ ꯄꯤ ꯖꯦꯟ꯫ ꯑꯣ꯫ ꯏꯃꯥ꯫ ꯊꯨꯝ ꯂꯥꯛꯏ, ꯊꯨꯝ ꯂꯥꯛꯏ꯫ ꯊꯨꯝ, ꯊꯨꯝ, ꯊꯨꯝ꯫ ꯃꯥꯜꯂꯦ ꯃꯇꯧ꯫ ꯊꯨꯝ ꯂꯥꯛꯑꯦ꯫ ꯀꯩꯅꯣ, ꯌꯨꯇꯨꯕꯇ ꯑꯃꯈꯛ ꯂꯩꯕꯅꯤ꯫ ꯊꯨꯝ ꯂꯥꯛꯑꯦ, ꯃꯔꯣꯏ ꯃꯔꯥꯡ ꯂꯥꯛꯑꯦ꯫ ꯈꯪꯗꯦ꯫ ꯑꯗꯨꯅ ꯉꯁꯤ ꯏꯟꯖꯥꯡꯁꯦ ꯃꯤ ꯑꯍꯨꯝꯅꯤ꯫ ꯏꯔꯣꯝꯕꯅ ꯃꯆꯥꯅ꯫ ꯍꯩꯕꯨ ꯍꯩꯅ ꯏꯔꯣꯜꯂꯝꯃꯤ꯫ ꯃꯙꯧ ꯎꯍꯧꯗꯕꯗꯨꯗꯤ ꯃꯙꯧ ꯉꯁꯥꯏ ꯏꯔꯣꯝꯕ ꯃꯦꯠꯄꯗꯣ ꯇꯥꯈꯤ, ꯃꯙꯧ ꯉꯁꯥꯏ ꯏꯔꯣꯝꯕꯗꯣ ꯇꯥꯈꯤ, ꯏꯔꯣꯝꯕꯗꯨꯒ ꯏꯁ, ꯏꯔꯣꯝꯕꯗ ꯀꯩꯅꯣ ꯈꯪꯍꯧꯕ꯭ꯔꯥ? ꯍꯨꯃꯥꯡ ꯍꯥꯏꯁꯦ꯫ ꯉꯥ ꯍꯨꯔꯥꯜꯂꯤꯕ꯫ ꯅꯪ ꯑꯩꯉꯣꯟꯗꯩ꯫ ꯃꯥꯏ ꯃꯆꯤꯗꯩ ꯉꯥ ꯍꯨꯔꯥꯜꯂꯤꯕ꯫ ꯁꯔꯦꯡ ꯌꯥꯝ ꯌꯥꯝꯗꯣꯔꯦ꯫ ꯑꯗꯣ ꯁꯤꯗꯩ ꯂꯧ꯫ ꯂꯧ꯫ ꯅꯪ ꯅꯨꯡꯁꯤꯅ ꯅꯨꯡꯁꯤꯅ꯫ ꯃꯨꯜꯂ ꯍꯨꯏ ꯑꯣꯏꯗꯣꯏꯅꯦ꯫ ꯃꯅꯝꯁꯦ ꯍꯩꯅꯕꯁꯨ ꯌꯥꯏ꯫ ꯉꯔꯥꯡ ꯍꯨꯏ ꯆꯥ ꯇꯥꯔꯦ꯫ ꯅꯠꯇꯦ, ꯑꯗꯣ ꯇꯣꯉꯥꯟꯅ ꯏꯁꯩ ꯅꯨꯃꯤꯠꯀꯤ ꯇꯣꯉꯥꯟꯅ ꯅꯍꯥꯟ ꯃꯣꯏ ꯑꯆꯥꯄꯣꯠ ꯑꯃ ꯆꯥꯍꯧꯗꯕꯗꯣ꯫ ꯑꯩꯈꯣꯏ ꯑꯍꯨꯝꯒꯤ ꯃꯨꯛꯕꯥꯡ ꯆꯥꯔꯧ ꯆꯥꯔꯧ ꯍꯥꯏꯕꯁꯦ꯫ ꯆꯥ ꯌꯥꯔꯤ꯫ 12 ꯇꯥꯔꯦ꯫ ꯅꯪ ꯉꯥꯏ ꯉꯝꯃꯣꯏꯅꯣ, ꯅꯥꯎꯄꯤ꯫ 12 ꯇꯥꯔꯦ꯫ ꯆꯥꯛ ꯂꯥꯝꯕꯅꯦꯕ꯫ ꯔꯦꯗꯤꯃꯦꯗ ꯂꯩꯔꯒ ꯆꯥ ꯇꯥꯕ꯫ ꯑꯗꯨ ꯑꯣꯏꯗꯤ ꯄꯨꯟꯅ ꯆꯥ ꯉꯝꯃꯣꯏ꯫ ꯊꯣꯡꯉꯒꯗꯤ ꯉꯝꯃꯔꯣꯏ꯫ ꯄꯨꯟꯅ ꯊꯣꯡꯉꯒ꯫ ꯃꯨꯛꯕꯥꯡ ꯆꯥꯔꯦꯅ ꯃꯊꯦꯜ ꯍꯦꯟꯅ ꯆꯥꯅꯤꯡꯉꯦꯕ꯫ ꯏꯆꯥꯅꯨꯄꯥꯗꯤ? ꯁꯅꯥ ꯅꯣꯏꯒꯤ ꯂꯣꯡ ꯄꯥꯂꯤꯁꯀ ꯊꯥꯕꯤꯒꯦ꯫ ꯁꯤ ꯆꯥꯎꯅꯤ, ꯁꯤ ꯆꯥꯎꯅꯤ, ꯁꯅꯥꯗꯣ꯫ ꯌꯥꯎꯏ, ꯌꯥꯎꯏ꯫ ꯁꯦ, ꯁꯦ, ꯁꯤ ꯂꯧ, ꯁꯤ ꯂꯧꯕ꯭ꯔꯣ? ꯑꯃꯒ ꯂꯧꯔꯣ꯫ ꯄꯨꯔꯣ, ꯄꯨꯔꯣ꯫ ꯏꯆꯥꯅꯨꯄꯥꯗꯣ ꯌꯦꯡꯉꯁꯨ ꯃꯤ ꯂꯩꯇ꯭ꯔꯗꯤ ꯄꯨꯂꯞ ꯄꯨꯜꯂꯛꯄꯅꯤ꯫ ꯁꯔꯦꯡ ꯁꯥꯔꯝꯃꯛꯀꯅꯤ꯫ ꯃꯇꯝ ꯊꯤꯔꯤꯉꯩꯀꯣ, ꯑꯩꯒꯤ ꯃꯦꯍꯦꯟꯗꯤ ꯂꯧꯕꯗꯅꯦ, ꯑꯒꯔꯇꯂꯥ ꯁꯤ ꯃꯌꯥꯝ ꯂꯧꯕꯗ, ꯑꯒꯔꯇꯂꯥ ꯄꯨꯔꯥ ꯍꯞꯇꯥ ꯑꯃ ꯂꯩꯔꯦ ꯁꯤ꯫ ꯂꯣꯏꯅ ꯀꯩꯗꯧꯔꯦ? ꯅꯥꯔꯤꯀꯣꯜ ꯄꯨꯖꯣ ꯆꯠꯂꯕ, ꯅꯥꯔꯤꯀꯣꯜ ꯄꯨꯖꯣ? ꯅꯥꯔꯤꯀꯣꯜ ꯄꯨꯖꯣ, ꯑꯃꯔꯄꯨꯔ, ꯁꯕꯤꯃꯣꯔꯥ꯫ ꯆꯥꯕ ꯊꯛꯄ ꯍꯥꯎꯇꯦ, ꯇꯟꯅꯦꯕ꯫ ꯏꯅꯛ ꯅꯛꯅ ꯑꯩꯈꯣꯏ ꯀꯔꯤꯝ ꯀꯣꯏꯗ꯭ꯔꯤ ꯃꯌꯥꯝ꯫ ꯍꯣꯇꯦꯜꯁꯤꯡꯗꯨꯁꯨ ꯑꯃꯐꯥꯎ ꯍꯥꯎꯇꯦ꯫ ꯑꯩꯈꯣꯏꯅ ꯆꯥꯔꯛꯄ ꯈꯨꯍꯥꯎ ꯑꯃ꯫ ꯂꯥꯏꯒꯤ ꯃꯅꯥꯒꯤꯗꯨꯗꯤ ꯍꯥꯎꯋꯦꯕ꯫ ꯍꯣꯔꯦꯟ ꯂꯥꯞꯊꯣꯛꯑꯗꯤ ꯌꯥꯔꯣꯏ꯫ ꯂꯥꯏꯒꯤ ꯏꯃꯥꯒꯤꯗꯣ, ꯃꯥꯇꯥꯕꯥꯔꯤ꯫ ꯀꯩꯅꯣ ꯃꯃꯤꯡꯗꯣ? ꯃꯥꯇꯥꯕꯥꯔꯤ꯫ ꯑꯗꯣ ꯃꯅꯥꯛꯇꯨꯗꯤ ꯍꯥꯎꯋꯦ꯫ ꯑꯗꯨꯕꯨꯗꯤ ꯍꯥꯎꯋꯦ꯫ ꯑꯇꯩꯗꯤꯅꯦ, ꯑꯩꯈꯣꯏꯅ ꯂꯩꯔꯛꯄꯗꯣ ꯑꯃꯐꯥꯎ ꯍꯥꯎꯇꯦ꯫ ꯑꯩꯈꯣꯏ ꯆꯥꯔꯛꯄꯗꯣ ꯈꯨꯍꯥꯎ꯫ ꯅꯠꯇꯦ, ꯒꯥꯏꯁ, ꯁꯤ ꯆꯥꯕ ꯌꯥꯗꯦ꯫ ꯄꯄꯥꯅ ꯍꯤꯟꯖꯥꯡ ꯃꯍꯤ ꯂꯩꯔꯦꯅ꯫ ꯑꯩ ꯆꯥꯔꯦ꯫ ꯑꯩ ꯊꯛꯀꯅꯤ ꯍꯥꯏꯕꯅꯦ꯫ ꯂꯦꯕꯨꯗꯣ꯫ ꯁꯤꯗ꯫ ꯅꯪ ꯅꯆꯥꯅꯨꯄꯥ ꯃꯣꯕꯥꯏꯜ ꯌꯦꯡꯗꯣꯏ ꯇꯧꯔꯤꯀꯣ ꯌꯥꯝꯅꯀꯣ꯫ ꯅꯪ ꯅꯆꯥꯅꯨꯄꯥ ꯃꯣꯕꯥꯏꯜ ꯌꯦꯡꯗꯣꯏ ꯇꯧꯔꯤꯀꯣ꯫ ꯇꯦꯕꯜꯗ ꯂꯩ ꯃꯣꯕꯥꯏꯜ ꯌꯦꯡꯗꯣꯏ ꯇꯧꯔꯤꯀꯣ꯫ ꯁꯤ ꯃꯤ ꯌꯥꯝ ꯌꯦꯡꯗꯣꯏꯁꯦ꯫ ꯃꯃꯥꯡ ꯌꯦꯡꯅꯤꯡꯗꯕꯗꯣ꯫ ꯑꯗꯨ ꯃꯥꯅ ꯇꯧꯗꯣꯏꯁꯦ꯫ ꯂꯣꯠ ꯂꯣꯠꯇꯅ꯫ ꯑꯉꯥꯡ ꯄꯨꯝꯅꯃꯛ ꯁꯣꯡꯅꯕꯅꯤ, ꯇꯧꯅꯨ ꯍꯥꯏꯕ ꯊꯕꯛꯇꯨ ꯌꯥꯝ ꯇꯧꯅꯤꯡꯕꯅꯤ꯫ ꯃꯥ ꯁ꯭ꯀꯨꯜ ꯀꯥꯕꯗ ꯑꯩ ꯏꯆꯥꯅꯨꯄꯥ ꯆꯍꯤ 1 ꯐꯥꯎꯗꯤ ꯌꯦꯡꯍꯧꯕꯅꯦ꯫ ꯆꯍꯤ 1 ꯍꯦꯟꯕ ꯃꯇꯨꯡꯗꯩꯅꯤ꯫ ꯃꯃꯥꯅ ꯃꯣꯕꯥꯏꯜ ꯄꯥꯏꯔꯒꯅꯦ ꯁ꯭ꯀꯨꯜ ꯀꯥꯕꯗ ꯃꯃꯥꯒꯤ ꯃꯣꯕꯥꯏꯜ ꯍꯨꯔꯥꯟ ꯄꯨꯁꯜꯂꯝꯃ ꯊꯣꯛꯀꯅꯤꯀꯣ꯫ ꯑꯉꯥꯡ ꯑꯃꯇꯪ ꯅꯤꯡꯉꯥꯏ ꯇꯧꯔꯛꯄꯗ ꯏꯃꯥ, ꯃꯃꯥ ꯐꯥꯎꯗ ꯀꯞꯄꯤ꯫ ꯑꯉꯥꯡ ꯅꯤꯡꯉꯥꯏ ꯑꯗꯨꯅꯤꯅꯦ ꯑꯕꯨꯅ ꯍꯥꯏꯗꯣ꯫ ꯃꯈꯣꯡ ꯇꯤꯡꯊꯣꯛꯑ ꯇꯝꯄꯥꯛꯇ ꯄꯨꯈꯠꯂꯒꯦ ꯉꯝꯃꯔꯣꯏ꯫ ꯃꯊꯛ ꯀꯥꯒꯦ ꯀꯥꯈ꯭ꯔꯣ ꯅꯠꯇ꯭ꯔꯒ? ꯑꯩꯅ ꯃꯊꯛꯇ ꯆꯥꯖꯕ ꯑꯗꯨꯅꯤ ꯑꯕꯨꯅ ꯍꯥꯏꯗꯣ, ꯑꯩꯈꯣꯏꯗꯤ ꯍꯦꯜꯂꯣ ꯋꯥꯟ ꯀꯌꯥ? ꯈꯤꯇ ꯉꯥꯏꯔꯦ꯫ ꯑꯕꯨꯅ ꯍꯥꯏꯔꯝꯃꯤꯅꯦ꯫ ꯈꯤꯇ ꯉꯥꯏꯔꯦ꯫ ꯑꯕꯨꯅ, ꯑꯩ ꯑꯉꯥꯡ ꯆꯍꯤ ꯐꯥꯗ꯭ꯔꯤꯉꯩꯗꯅꯦ, ꯃꯣꯕꯥꯏꯜꯁꯦ ꯍꯨꯔꯥꯟꯖꯥꯠꯅꯦ꯫ ꯑꯩꯅ "ꯆꯪꯍꯜꯂꯣ, ꯆꯪꯍꯜꯂꯣ", ꯑꯩ ꯃꯣꯕꯥꯏꯜꯒ ꯆꯪꯍꯜꯂꯣ ꯏꯆꯥꯅꯨꯄꯥ꯫ "ꯏꯇꯩꯃ, ꯍꯥꯏꯅꯨ꯫ ꯈꯔ ꯉꯥꯏꯔꯦ, ꯆꯪꯉꯨ, ꯆꯪꯉꯨ꯫" ꯍꯥꯏꯗꯕ ꯆꯨꯝꯃꯤꯕ ꯃꯥ ꯍꯥꯏꯗꯣ꯫ ꯌꯦꯡꯍꯜꯂꯣꯏ, ꯌꯦꯡꯍꯜꯂꯣꯏ, ꯁꯨꯡꯌꯦꯡ ꯌꯦꯡꯍꯜꯂꯣꯏꯅ꯫ ꯍꯥꯏꯗꯤ ꯃꯥ ꯌꯦꯡꯍꯜꯂꯣꯏ ꯍꯥꯏꯁꯦ ꯃꯥꯅ ꯁꯤꯟꯅꯗꯣꯔꯤꯕꯅꯤ꯫ ꯃꯆꯥꯅ ꯂꯧꯔꯣꯏ, ꯃꯃꯥꯅ ꯁꯤꯟꯅꯗꯣꯔꯤꯕꯅꯤ꯫ ꯅꯤꯡꯉꯥꯏ ꯑꯝꯇꯪ ꯂꯥꯛꯄꯗ ꯑꯉꯥꯡꯒꯤ ꯅꯤꯡꯉꯥꯏ꯫ ꯃꯔꯣꯟ ꯊꯣꯛ ꯂꯣꯏꯔꯒ ꯃꯣꯕꯥꯏꯜ ꯄꯤꯅꯤ꯫ ꯑꯉꯥꯡꯗꯨꯅ ꯅꯤꯡꯉꯥꯏ ꯇꯧꯔꯗꯤ ꯅꯪ ꯀꯩꯅꯣ, ꯃꯃꯥꯡꯗ ꯂꯧꯔꯣ꯫ ꯈꯤꯇꯪ ꯆꯥꯎꯗ꯭ꯔꯤꯕꯣ? ꯅꯪ ꯃꯃꯥꯡꯗ ꯂꯧꯔꯒꯦ꯫ ꯄꯤꯕꯤꯔꯣ꯫ ꯏꯃꯥꯗ ꯂꯧꯔꯣ꯫ ꯅꯣꯏ ꯉꯥꯁꯦ ꯉꯥ ꯀꯌꯥꯅꯣ ꯅꯣꯏꯁꯦ? ꯅꯣꯏ ꯉꯥꯁꯦ ꯉꯥ ꯀꯌꯥꯅꯣ? ꯉꯥ ꯑꯅꯤ꯫ ꯉꯥ ꯑꯅꯤ꯫ ꯃꯃꯩ ꯑꯃ ꯂꯩꯔꯦ, ꯃꯃꯩ ꯑꯃ ꯂꯩꯔꯦ꯫ ꯇꯪꯈꯥꯏ ꯇꯪꯈꯥꯏꯅꯤ ꯃꯥ ꯂꯧꯔꯤꯁꯦ, ꯑꯩꯈꯣꯏ ꯕꯥꯅꯤ꯫ ꯃꯃꯩ ꯌꯥꯎꯔꯝꯕ꯭ꯔꯥ? ꯃꯔꯨꯅꯤ꯫ ꯃꯔꯨꯅꯤ꯫ ꯃꯃꯩ ꯄꯨꯔꯥ ꯌꯥꯎꯔꯝꯃꯦ꯫ ꯅꯪ ꯃꯃꯩ ꯄꯨꯔꯥ ꯆꯥꯎꯏ ꯃꯥꯟꯗꯧꯗ꯫ ꯌꯥꯎꯔꯝꯕ꯭ꯔꯥ? ꯑꯩꯈꯣꯏ ꯕꯥꯅꯤꯒꯤ ꯃꯃꯩ ꯑꯅꯤꯅꯤ꯫ ꯀꯅꯥꯅ ꯆꯠ? ꯅꯉꯣꯟꯗ ꯄꯤꯔꯛꯎ꯫ ꯑꯗꯨ ꯄꯤꯔꯛꯀꯦ꯫ ꯃꯃꯩ꯫ ꯃꯔꯨ ꯃꯔꯥꯡ, ꯑꯩ ꯇꯧꯔꯦ꯫ ꯄꯤꯔꯛꯀꯦ꯫ ꯁꯤꯗꯤ ꯆꯨꯝꯒꯦ, ꯁꯤ ꯃꯇꯨꯡꯁꯤ ꯄꯤꯔꯛꯑꯒꯦ꯫ ꯅꯣꯏ ꯁꯤ ꯑꯃ ꯆꯥꯍꯧꯗ꯭ꯔꯦꯅꯦ꯫ ꯆꯥꯗꯔꯦ꯫ ꯉꯥ ꯑꯩꯗꯤ ꯆꯥꯗꯔꯦ꯫ ꯆꯀ ꯂꯥꯎꯕꯤꯗꯣ ꯆꯥꯍꯧ꯫ ꯁꯤ ꯍꯥꯞꯄꯒꯦ ꯇꯧꯕ ꯁꯤ ꯂꯣꯏꯔꯦ꯫ ꯀꯣꯟꯅ ꯑꯩ ꯏꯃꯥꯏ ꯄꯦꯝꯃ, ꯐꯔꯦ ꯀꯨꯏꯅ ꯂꯦꯞꯄ ꯌꯥꯗꯕ ꯉꯁꯤꯗꯤ꯫ ꯐꯔꯦ ꯀꯨꯏꯅ ꯇꯥꯜꯂꯤꯕ, ꯇꯥꯟꯅꯔꯤꯕ꯫ ꯑꯦ, ꯑꯉꯥꯡ ꯃꯆꯥ ꯑꯃ ꯍꯣꯔꯤꯕꯥꯟ ꯇꯣꯡꯉꯤ꯫ ꯍꯥꯞꯄꯛꯀꯦ꯫ ꯆꯥꯔꯣꯏ꯫ ꯃꯅꯨꯡ ꯇꯣꯠꯄ ꯇꯥꯅꯤ ꯁꯤꯗ꯫ ꯈꯨꯕꯥꯛ ꯇꯥꯊꯣꯛꯑꯣ, ꯅꯪ ꯈꯨꯠꯇꯨꯅ ꯇꯧꯔꯣ, ꯉꯥꯏꯈꯣ꯫ ꯃꯣꯏꯗꯤ ꯒꯨꯍꯥꯇꯤꯗꯅꯤ꯫ ꯅꯨꯡꯉꯥꯏꯁꯦ ꯀꯥꯁꯦ ꯈꯪꯉꯕ? ꯑꯉꯥꯡ ꯎꯔꯒꯅꯦ, ꯉꯥꯏꯍꯥꯛ ꯄꯣꯊꯥꯕ ꯄꯣꯊꯥꯕ ꯌꯥꯎꯔ ꯈꯪꯗꯦ꯫ ꯒꯦꯝ ꯁꯥꯟꯅꯔꯒ ꯃꯌꯥꯝ ꯂꯩ, ꯄꯣꯕꯗ꯫ ꯆꯥꯕꯗ꯫ ꯒꯨꯍꯥꯇꯤ ꯃꯄꯥꯟ ꯄꯥꯠꯇꯨꯗ ꯄꯥꯏꯗꯣꯏꯅꯣ? ꯒꯨꯍꯥꯇꯤ ꯃꯄꯥꯟ ꯄꯥꯠꯇꯣ꯫ ꯌꯥꯝ ꯐꯖꯕ꯫ ꯑꯩꯈꯣꯏ ꯃꯥꯅ ꯆꯠꯂꯨꯗ꯭ꯔꯥ? ꯏꯪ ꯆꯤꯛꯑꯦꯕ ꯃꯐꯝꯗꯣ꯫ ꯃꯄꯥꯟꯗ꯫ ꯅꯨꯡꯉꯥꯏꯕ ꯃꯐꯝ ꯈꯪꯉꯕ? ꯅꯪꯒꯤ ꯋꯥꯔꯤ ꯑꯃ ꯂꯩꯕ ꯃꯥꯜꯂꯦ꯫ ꯑꯩꯈꯣꯏ ꯑꯟꯇꯤ ꯉꯝꯐꯝꯅꯤꯅꯦ꯫ ꯑꯗꯨꯅꯦ ꯍꯥꯏꯗꯣ꯫ ꯅꯠꯇꯦ, ꯃꯥ ꯀꯩꯅꯣ ꯇꯧꯗꯦ, ꯃꯥꯒꯤ ꯋꯥꯔꯤ ꯍꯥꯏꯕ ꯋꯥꯅꯤ꯫ ꯑꯩꯒ ꯀꯣꯏꯂꯥ ꯆꯠꯂꯤꯗꯣ꯫ ꯀꯂꯥꯗ ꯀꯥꯔꯝꯃꯦ꯫ ꯀꯂꯥꯈꯦꯇ꯭ꯔ꯫ ꯀꯂꯥꯈꯦꯇ꯭ꯔ꯫ ꯑꯗꯨꯅ ꯑꯃꯅꯤ꯫ ꯆꯠꯂꯛꯇꯦ, ꯆꯠꯂꯛꯇꯦ꯫ ꯂꯝꯕꯤ ꯐꯠꯇꯦ ꯍꯥꯏ꯫ ꯀꯂꯥꯈꯦꯇ꯭ꯔ ꯐꯖꯗ꯭ꯔꯦ꯫ ꯅꯣꯡ ꯆꯨꯅꯅꯦ, ꯏꯁꯤꯡ ꯀꯩꯅꯣ ꯇꯧꯕꯗ ꯂꯝꯕꯤ ꯐꯠꯇꯦ ꯍꯥꯏ꯫ ꯀꯂꯥꯈꯦꯇ꯭ꯔ ꯑꯩ ꯐꯥꯔꯁ ꯆꯠꯄꯗ ꯑꯩ ꯃꯌꯥꯝ ꯐꯨꯇꯤꯅꯥ ꯍꯥꯞꯄꯗꯤ ꯍꯥꯞꯄꯗꯨꯅꯤ꯫ ꯐꯨꯇꯤꯅꯥ ꯏꯒꯥ ꯂꯩꯇꯦ ꯋꯥꯅꯤ꯫ ꯈꯤꯇꯪ ꯆꯥꯎꯏ ꯐꯨꯇꯤꯅꯥꯒꯤ ꯀꯩꯅꯣꯗꯨ ꯉꯝꯕ ꯂꯨꯄꯥ 20 ꯍꯥꯏꯕ ꯋꯥꯅꯤ꯫ ꯇꯣꯞ ꯍꯥꯏꯅ ꯑꯗꯨꯒꯗꯤ ꯈꯤꯇꯪ ꯆꯥꯎꯏ꯫ ꯑꯩꯈꯣꯏꯗꯤ ꯅꯣꯏ ꯁꯅꯥ ꯆꯠꯂꯤꯕ ꯀꯌꯥꯝ ꯅꯨꯡꯉꯥꯏ꯫ ꯇꯥꯔꯣ꯫ ꯀꯔꯤ ꯂꯥꯡꯉꯤꯕ? ꯁꯤ ꯂꯥꯡꯉꯤꯕ, ꯂꯥꯡꯉꯣ, ꯂꯥꯡꯉꯣ꯫ ꯑꯩꯈꯣꯏ ꯌꯥꯝ ꯇꯣꯡꯉꯝꯃꯤ ꯍꯥꯟꯅ꯫ ꯑꯩꯈꯣꯏ ꯙꯔꯅꯥꯒꯤ ꯃꯅꯥꯛꯇ ꯑꯩꯈꯣꯏ ꯁꯪꯒꯣꯜꯗ ꯌꯥꯝ ꯇꯣꯡꯉꯝꯃꯤ꯫ ꯑꯩꯅ ꯍꯥꯏꯕꯁꯦ ꯀꯨꯝꯃꯒꯦ꯫ ꯑꯣ, ꯍꯥꯞꯄꯛꯈ꯭ꯔꯣ꯫ ꯂꯧꯗꯤ ꯀꯅꯥ ꯀꯅꯥ ꯂꯩꯔꯤꯒꯦ? ꯍꯥꯞꯄꯛꯈ꯭ꯔꯣ꯫ ꯍꯥꯎꯔꯣꯏꯗ꯭ꯔꯥ? ꯁ꯭ꯄ꯭ꯔꯥꯏꯠ ꯊꯛꯄ ꯑꯗꯨꯃꯥꯏꯅ ꯇꯧꯔꯤ꯫ ꯆꯤꯅꯤ ꯍꯥꯞꯇꯦꯀꯣ? ꯅꯪ ꯍꯥꯞꯄꯨ꯫ ꯆꯤꯅꯤ ꯍꯥꯞꯄꯣꯏꯗ꯫ ꯍꯥꯎꯗꯤ ꯍꯥꯎꯋꯦ꯫ ꯗꯨꯀꯥꯟ ꯐꯝ ꯌꯥꯗ꯭ꯔꯦ꯫ ꯉꯔꯥꯡ ꯁꯤ ꯒ꯭ꯂꯥꯁ ꯑꯃ ꯊꯛꯂꯛꯄ, ꯒ꯭ꯂꯥꯁꯇꯨ 120 ꯇꯀꯥ ꯂꯧꯏ꯫ ꯁꯣꯗꯥꯅꯤ, ꯂꯦꯃꯟ ꯁꯣꯗꯥꯅꯤ, 120 ꯇꯀꯥ ꯒ꯭ꯂꯥꯁꯇꯨ ꯈꯤꯇꯪ ꯆꯥꯎꯏ꯫ ꯁꯣꯗꯥꯁꯨ ꯍꯥꯞꯄꯨꯔꯁꯦ꯫ ꯍꯥꯞꯄ ꯁꯣꯗꯥ ꯏꯁꯤꯡ ꯌꯥꯎꯗ꯭ꯔꯤꯌꯦ꯫ ꯍꯣꯏ, ꯇꯪ, ꯀꯇꯪ, ꯀꯇꯪ, ꯇꯪ꯫ ꯀꯔꯤꯝ ꯇꯧꯔꯔꯣꯏ꯫ ꯇꯪ, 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 ꯇꯪ꯫ ꯀꯅꯥꯅꯣ ꯑꯅꯤ ꯑꯃ ꯃꯥꯒꯤ ꯍꯥꯞꯄꯒ ꯃꯥ? ꯍꯣꯏ, ꯏꯕꯦꯝꯃ, ꯑꯅꯥꯕ ꯑꯃ ꯂꯩꯁꯤꯅ ꯀꯅꯥꯒꯤ? ꯑꯅꯥꯕ ꯅꯠꯇꯦꯅꯦ꯫ ꯁꯤꯁꯨ ꯃꯥ? ꯄꯦꯁꯦꯟꯖꯔꯅꯤꯅꯦ꯫ ꯕꯥꯕꯨ, ꯃꯥ ꯄꯨꯔꯣ꯫ ꯑꯣ, ꯇ꯭ꯔꯦꯟꯅꯤꯅꯦ꯫ ꯊꯥꯡꯒ ꯇ꯭ꯔꯦꯟ ꯇꯣꯡꯉꯛꯄꯅꯤꯅꯅꯦ, ꯑꯣ꯫ ꯈꯪꯅꯕꯒꯤ ꯃꯁꯛꯁꯤꯡꯁꯦ꯫ ꯑꯍꯟꯅꯦ, ꯑꯗꯨꯝ ꯃꯔꯛ ꯄꯨꯖꯗ꯭ꯔꯕꯅꯤ, ꯏꯆꯥ ꯅꯨꯄꯥꯅ ꯂꯥꯛꯑꯣ꯫ ꯇꯨꯝꯕꯨꯗꯤ ꯇꯨꯝꯈꯤ꯫ ꯎꯞꯁꯟꯈ꯭ꯔꯒꯅꯦ ꯑꯗꯨꯝ ꯇꯨꯝꯈ꯭ꯔꯦ꯫ ꯑꯣ ꯃꯥꯔꯤꯌꯥ, ꯑꯣ ꯃꯥꯔꯤꯌꯥ, ꯑꯣ ꯃꯥꯔꯤꯌꯥ, ꯑꯣ, ꯑꯣ꯫ ꯃꯥꯗꯣ ꯑꯩ ꯏꯆꯥꯅꯨꯄꯤꯗꯤ ꯍꯧꯒꯠꯂꯛꯇꯣꯔꯦ꯫ ꯃꯥꯅ ꯂꯥꯎꯕꯗꯨꯒ ꯏꯆꯥꯅꯨꯄꯤ ꯍꯧꯒꯠꯂꯛꯇꯣꯔꯦ, ꯑꯉꯥꯡꯁꯦ ꯇꯨꯝꯍꯜꯂꯣꯏ꯫ ꯂꯥꯛꯑ ꯀꯝꯄ꯭ꯂꯦꯟ ꯇꯧꯔꯛꯄ ꯑꯗꯨꯒ ꯑꯩ ꯐꯥꯔꯒ ꯊꯝꯃꯦ꯫ ꯂꯣꯏ ꯇꯨꯝꯃꯤ꯫ ꯑꯗꯣ ꯁꯤꯗꯁꯨ ꯌꯥꯎꯔꯤ ꯉꯥ ꯃꯆꯦꯠꯈꯛ꯫ ꯑꯩꯒꯤ ꯀꯩꯅꯣꯁꯦ, ꯂꯥꯏꯐꯁꯦ ꯂꯣꯏꯁꯤꯜꯂꯒꯦ꯫ ꯃꯃꯥ ꯐꯖꯅ ꯃꯃꯥ ꯍꯥꯎꯍꯟꯈꯤꯗꯅ ꯐꯖꯅ ꯂꯦꯛꯈ꯭ꯔꯦ꯫ World cup. World cup ꯑꯣꯏꯈ꯭ꯔꯦ ꯉꯁꯤꯒꯤꯁꯤ꯫ ꯐꯖꯅ ꯍꯥꯎꯅ ꯐꯖꯅ ꯂꯦꯛꯊꯈ꯭ꯔꯦ꯫ ꯃꯊꯛ ꯃꯈꯥ ꯊꯝꯁꯦ꯫ ꯃꯔꯨ ꯃꯔꯥꯡꯒ ꯆꯥꯎꯅ ꯆꯥꯕꯤ꯫ ꯉꯁꯤꯒꯤ ꯄꯤꯖ ꯄꯤꯊꯛꯁꯦ ꯄꯤꯖꯒꯦ ꯄꯤꯖꯕꯖꯥꯠꯅꯤ꯫ ꯄꯤꯖꯒꯦ ꯄꯤꯖꯕꯅꯤ꯫ ꯂꯣꯏ ꯁꯨꯔꯦ ꯆꯥꯕꯤ꯫ ꯁꯤꯗꯤ ꯄꯤꯖꯔꯒꯦꯍꯦ, ꯄꯣꯛꯇ꯭ꯔꯤꯉꯩꯗ꯫ ꯋꯥ ꯑꯃ ꯍꯥꯎꯋꯦꯕ꯫ ꯍꯣꯏ, ꯑꯩ ꯂꯦꯛꯄ ꯂꯣꯏꯗ꯭ꯔꯤ, ꯉꯥꯏꯈꯣꯗ꯫ ꯂꯦꯛꯄ ꯂꯣꯏꯗ꯭ꯔꯤ ꯍꯥꯏꯁꯤꯅꯤ꯫ ꯍꯥꯎꯔꯤꯕ ꯏꯟꯖꯥꯡꯁꯦ꯫ ꯍꯥꯎꯔꯤꯕ꯫ ꯍꯥꯎꯔꯤ꯫ ꯉꯥꯗꯣ ꯂꯧꯈꯠꯂ ꯆꯥꯕꯗꯣ ꯃꯍꯤ ꯈꯔ ꯁꯔꯦꯡꯗꯣ ꯉꯁꯥꯏ꯫ ꯂꯥꯏꯠꯀ ꯂꯩ꯫ ꯍꯥꯏꯗꯦ꯫ ꯍꯥꯏꯗꯦ꯫ ꯑꯩ ꯑꯁꯤꯅ ꯇꯝꯕꯤꯗ ꯎꯍꯧꯗ꯭ꯔꯥ, ꯌꯦꯡꯍꯧꯗ꯭ꯔꯥ? ꯅꯥꯎꯕꯤ, ꯅꯪ ꯉꯥ ꯀꯗꯥꯏ ꯊꯝꯈꯤꯅꯣ? ꯀꯔꯤ ꯉꯥ ꯊꯝꯈ꯭ꯔꯕ? 7, 8, 9, ꯔꯥꯎꯟꯗ ꯇꯧꯔꯒ꯫ ꯔꯥꯎꯟꯗ ꯇꯧꯔꯒ ꯃꯁꯨꯗ ꯄ꯭ꯂꯦꯠ ꯑꯃ ꯍꯥꯞꯄꯤ ꯃꯅꯤꯡꯗ꯫ ꯏꯁꯤꯡ ꯍꯥꯟꯗꯦ꯫ ꯑꯥꯏꯁꯇꯔ ꯀꯥꯏꯗꯅꯣ? ꯑꯥꯏꯁꯇꯅꯤ ꯃꯥꯅꯤ꯫ ꯑꯣ, ꯑꯩ ꯂꯥꯏꯞꯁꯦ ꯑꯝꯇ ꯃꯨꯊꯠꯄꯤꯈ꯭ꯔꯣ꯫ ꯂꯥꯏꯞꯁꯦ ꯃꯨꯊꯠꯄꯤꯈ꯭ꯔꯣ ꯑꯝꯇ꯫ ꯊꯔꯣꯏꯁꯦ ꯌꯥꯝ ꯍꯥꯎꯋꯦ, ꯃꯆꯦꯒꯤ ꯃꯍꯤ ꯑꯗꯨꯃꯥꯏꯅ ꯔꯣꯁ ꯈꯔ ꯍꯥꯞꯄꯤ꯫ ꯀꯔꯝꯕ ꯀꯦꯖꯤꯕꯨ? ꯃꯃꯥ, ꯕꯣꯏ ꯆꯥꯔꯣꯏꯗ꯭ꯔꯣ? ꯔꯣꯁ ꯇꯧꯈ꯭ꯔꯣ ꯑꯗꯨꯝ꯫ ꯆꯥꯔꯕ?